ꯅꯨꯡꯊꯤꯜꯒꯤ ꯄꯨꯡ 3ꯃꯨꯛ ꯇꯥꯔꯛꯄ ꯑꯗꯨꯋꯥꯏꯅꯤ꯫ ꯂꯥꯏꯖꯥ ꯃꯆꯥꯅꯨꯄꯥꯕꯨ ꯀꯧ ꯀꯧꯗꯨꯅ ꯃꯄꯥꯟꯗ ꯊꯣꯔꯛꯏ꯫ "ꯏꯕꯨꯡꯉꯣ! ꯏꯕꯨꯡꯉꯣ!" ꯂꯥꯏꯖꯥꯒꯤ ꯃꯆꯥꯅꯨꯄꯥ ꯅꯥꯎꯕꯁꯨ ꯃꯄꯥꯟꯗ ꯁꯥꯟꯅꯗꯨꯅ ꯂꯩꯔꯝꯃꯤ꯫ ꯅꯥꯎꯕꯁꯨ ꯃꯃꯥꯅ ꯀꯧꯔꯤꯕꯗꯨ ꯇꯥꯔꯗꯨꯅ ꯈꯨꯝꯂꯛꯏ꯫ "ꯇꯥꯔꯦ ꯏꯃꯥ, ꯀꯩ ꯍꯥꯏꯒꯦ?" "ꯏꯕꯨꯡꯉꯣ, ꯁꯥꯟꯅꯕꯗꯨ ꯂꯣꯏꯁꯜꯂꯣ꯫ ꯈꯣꯡ ꯈꯨꯠ ꯁꯦꯡꯅ ꯍꯥꯝꯗꯣꯛꯑꯒ ꯂꯥꯏꯔꯤꯛ ꯉꯥꯏꯍꯥꯛ ꯄꯥꯔꯨꯔꯁꯤ ꯂꯥꯛꯑꯣ꯫" "ꯍꯣꯏ ꯏꯃꯥ꯫" ꯑꯁꯤ ꯍꯥꯏꯔꯒ ꯃꯃꯥ ꯃꯆꯥꯗꯨ ꯏꯃꯨꯡ ꯆꯪꯒꯦ ꯍꯥꯏꯗꯨꯅ ꯈꯣꯡ ꯊꯥꯡꯖꯤꯟꯕ ꯍꯧꯕꯒ ꯅꯨꯄꯥ ꯑꯃꯒꯤ ꯈꯣꯟꯖꯦꯜꯗ, "ꯑꯩꯈꯣꯏ ꯏꯆꯟꯕꯨ ꯂꯩꯈꯤꯕ꯭ꯔꯣ?" ꯂꯥꯏꯖꯥꯅ, "ꯂꯩꯈꯤ꯫ ꯌꯥꯅꯤ, ꯂꯦꯡꯈꯠꯄꯤꯔꯛꯑꯣ꯫" ꯑꯁꯨꯝꯅ ꯉꯥꯡꯅꯔꯤꯉꯩꯗꯨꯗ ꯆꯟꯁꯨ ꯅꯣꯛꯈꯤ ꯅꯣꯛꯈꯤ ꯇꯧꯗꯨꯅ ꯃꯄꯥꯟꯗ ꯊꯣꯔꯛꯏ꯫ "ꯑꯌꯥ, ꯇꯥꯃꯣꯆꯥ, ꯇꯥꯃꯣꯆꯥ, ꯌꯥꯝ ꯊꯥꯖꯗꯤꯌꯦ꯫ ꯍꯥꯟꯅ ꯂꯥꯛꯀꯅꯤꯁꯨ ꯍꯥꯏꯔꯛꯇꯦ꯫" ꯁꯟꯗꯤꯞꯅ, "ꯏꯆꯟꯒꯤ ꯆꯥꯛꯀꯧꯕꯒꯤ ꯄꯥꯎ ꯍꯥꯏꯕ ꯂꯥꯛꯏꯕꯅꯤ꯫" ꯗꯤꯄꯛꯅ, "ꯍꯟꯗꯛꯇꯤ ꯉꯟꯇꯥꯅ ꯍꯦꯛꯇ ꯂꯥꯛꯑꯣ, ꯏꯌꯥꯒ ꯄꯨꯟꯅ꯫" "ꯍꯣꯏ, ꯂꯥꯛꯀꯦ ꯇꯥꯃꯣꯆꯥ꯫" ꯗꯤꯄꯛꯅ, "ꯑꯗꯣ ꯏꯆꯟꯒꯤ ꯗꯈꯤꯅꯥꯗꯤ ꯀꯩ ꯂꯩꯔꯝꯃꯣꯕ?" "ꯑꯗꯨꯕꯨꯔꯣ, ꯇꯥꯃꯣꯆꯥ, ꯑꯦꯛꯇꯤꯚꯥ ꯑꯃ ꯂꯩꯔꯝꯃꯣ꯫" "ꯂꯩꯊꯣꯛꯑꯒ ꯂꯣꯏꯔꯦ ꯏꯆꯟꯒꯤꯕꯣ꯫" ꯆꯟꯗꯨ ꯋꯥꯔꯤ ꯁꯨꯝ ꯁꯥꯔꯝꯕꯗꯒꯤ ꯇꯨꯡ ꯐꯠ ꯑꯣꯟꯊꯣꯔꯛꯑꯒ, "ꯑꯣꯏ, ꯀꯩꯅꯣ, ꯍꯨꯔꯥꯟꯕꯤꯗꯧꯅ ꯁꯨꯝ ꯂꯦꯞꯄꯒ ꯂꯩꯔꯤꯁꯤꯕꯣ? ꯏꯃꯨꯡꯗ ꯆꯪꯈꯤꯕ ꯌꯥꯗ꯭ꯔꯣ? ꯅꯣꯏꯒꯤꯗꯤ ꯅꯕꯨꯡꯅꯦꯅ ꯍꯨꯔꯥꯟꯕ ꯃꯥꯟꯕ ꯑꯃ ꯂꯩꯔꯤꯗꯨꯅ ꯆꯥꯛꯀꯧꯕꯤꯅꯦ ꯍꯥꯏꯕ꯭ꯔꯣ? ꯑꯩꯈꯣꯏ ꯇꯥꯃꯣꯆꯥꯒ ꯇꯥꯃꯣꯆꯧꯍꯣꯏ ꯂꯥꯛꯄꯁꯤꯗ ꯀꯂꯛꯇꯅꯒꯁꯨ ꯇꯧꯔꯤ, ꯁꯛꯁꯤꯒ꯫" ꯁꯟꯗꯤꯞꯅ, "ꯏꯕꯦꯝꯃ, ꯅꯆꯦꯗ ꯑꯗꯨꯝꯅ ꯍꯥꯏꯒꯅꯨꯅꯦꯍꯦ꯫ ꯃꯤ ꯆꯨꯝꯅ ꯁꯨꯝ ꯂꯦꯞꯆꯕ ꯑꯣꯏꯔꯝꯒꯅꯦ꯫" "ꯃꯋꯥ ꯂꯧꯗꯦ, ꯇꯥꯃꯣꯆꯥ, ꯃꯣꯏ ꯑꯥ ꯂꯋꯥꯏꯒꯤ ꯃꯕꯨꯡꯗꯣ ꯑꯗꯨꯅ ꯆꯥꯛꯀꯧꯕꯒꯤ ꯄꯥꯎꯒ ꯍꯥꯏꯕ ꯂꯥꯛꯇꯕꯗꯨꯗ ꯑꯩꯈꯣꯏꯒꯤ ꯂꯥꯛꯄꯁꯤꯗ ꯀꯂꯛꯇꯅ ꯇꯧꯔꯤꯅꯤ꯫ ꯁ꯭ꯋꯥꯏꯗ ꯀꯔꯤ ꯉꯥꯡꯅꯒꯦ ꯇꯥꯔꯤꯕꯅꯤ, ꯍꯨꯔꯥꯟꯕꯤꯅꯤꯅ꯫" ꯂꯥꯏꯖꯥ ꯉꯁꯥꯏꯗꯒꯤ ꯃꯅꯥꯎꯅꯨꯄꯤꯒꯤ ꯆꯥꯛꯀꯧꯕꯒꯤ ꯄꯥꯎ ꯍꯥꯏꯕ ꯂꯥꯛꯄꯗꯨꯗ ꯏꯆꯝ ꯆꯝꯅ ꯁꯨꯝ ꯍꯔꯥꯎ ꯍꯔꯥꯎ ꯋꯥꯔꯤꯗꯨ ꯇꯥꯔꯒ ꯂꯩꯖꯕꯅꯤ꯫ ꯑꯗꯨꯕꯨ ꯆꯟꯒꯤ ꯀꯜꯂꯕ ꯋꯥꯍꯩꯁꯤꯡꯁꯤꯗ ꯇꯥꯕ ꯉꯝꯃꯛꯇ꯭ꯔꯗꯨꯅ ꯃꯆꯥꯅꯨꯄꯥꯕꯨ ꯄꯨꯁꯟꯗꯨꯅ ꯏꯃꯨꯡꯗ ꯆꯪꯈ꯭ꯔꯦ꯫ ꯏꯃꯨꯡ ꯌꯧꯕꯒ ꯅꯥꯎꯕꯅ, "ꯏꯃꯥ, ꯑꯩꯈꯣꯏ ꯃꯥꯃꯗꯤ ꯆꯥꯛꯀꯧꯕꯒꯤ ꯄꯥꯎ ꯍꯥꯏꯕ ꯂꯥꯛꯑꯣꯏꯗ꯭ꯔꯣ? ꯑꯩꯈꯣꯏꯗꯤ ꯆꯥꯛꯀꯧꯕ ꯆꯠꯂꯣꯏꯗ꯭ꯔꯣ, ꯃꯃꯥ?" ꯂꯥꯏꯖꯥ ꯃꯆꯥꯗ ꯅꯨꯡꯁꯤꯅ ꯅꯥꯟꯕꯤꯗꯨꯅ, "ꯃꯆꯥꯊꯣꯏ, ꯃꯥꯃꯗꯣ ꯊꯕꯛ ꯆꯤꯟꯕꯒꯤ ꯂꯥꯛꯇꯕꯅꯦ, ꯃꯥꯏꯅ ꯂꯥꯛꯆꯅꯤꯗ꯫" "ꯃꯃꯥ, ꯑꯩꯈꯣꯏ ꯄꯥꯕꯨꯡꯗꯣ ꯂꯩꯔꯝꯃꯒꯗꯤ ꯌꯥꯝ ꯅꯨꯡꯉꯥꯏꯒꯗꯕꯅꯦ꯫ ꯑꯩꯈꯣꯏ ꯕꯕꯥ ꯂꯩꯇꯕꯁꯦ ꯌꯥꯝ ꯅꯨꯡꯉꯥꯏꯇꯦꯀꯣ꯫ ꯕꯕꯥꯗꯣ ꯀꯥꯏꯗ ꯆꯠꯈ꯭ꯔꯤꯅꯣ, ꯃꯃꯥ?" ꯂꯥꯏꯖꯥ ꯃꯆꯥꯒꯤ ꯋꯥꯍꯩꯗꯨꯗ ꯍꯧꯈ꯭ꯔꯕ ꯊꯧꯗꯣꯛꯁꯤꯡꯗꯨ ꯅꯤꯡꯁꯤꯡꯂꯛꯏ꯫ ꯅꯤꯉꯣꯜ ꯆꯥꯛꯀꯧꯕ ꯅꯨꯃꯤꯠꯅꯤ꯫ ꯃꯍꯩ ꯃꯍꯩ ꯆꯥꯛꯀꯧꯕ ꯆꯠꯅꯔꯨꯕꯒꯤ ꯍꯜꯂꯛꯄ ꯃꯇꯝꯅꯤ꯫ ꯒꯥꯔꯤꯁꯨ ꯑꯗꯨꯛꯀꯤ ꯃꯇꯤꯛ ꯆꯤꯜꯂꯝꯃꯤ꯫ ꯃꯌꯥꯝ ꯑꯗꯨꯒꯤ ꯃꯔꯛꯇ ꯂꯥꯏꯖꯥ ꯑꯃꯗꯤ ꯃꯉꯥꯜꯁꯨ ꯄꯤꯛꯂꯕ ꯃꯆꯥ ꯅꯥꯎꯕꯒ ꯂꯣꯏꯅꯅ ꯒꯥꯔꯤꯗꯨ ꯂꯝꯕꯤꯗꯨꯗ ꯊꯧꯔꯛꯏ꯫ ꯑꯁꯨꯝꯅ ꯁꯨꯝ ꯊꯧꯔꯛꯄꯗ ꯀꯗꯣꯝꯗꯒꯤꯅꯣ ꯈꯪꯍꯧꯗꯦ, ꯃꯃꯥꯡꯂꯣꯝꯗꯒꯤ ꯒꯥꯔꯤ ꯇꯥꯇꯥ ꯑꯃꯅ ꯊꯣꯝꯈꯤꯕ꯫ ꯈꯨꯗꯛꯇꯨꯗ ꯑꯗꯨꯋꯥꯏꯗ ꯂꯩꯔꯝꯕ ꯃꯤ ꯈꯔꯅ ꯂꯥꯏꯖꯥ, ꯃꯉꯥꯜ ꯑꯃꯗꯤ ꯄꯤꯛꯂꯤꯕ ꯃꯆꯥ ꯅꯥꯎꯕꯁꯨ ꯌꯥꯎꯅ ꯄꯨꯂꯞ ꯍꯣꯁꯄꯤꯇꯥꯜ ꯑꯃꯗ ꯄꯨꯈꯠꯂꯛꯏ꯫ ꯂꯥꯏꯕꯛ ꯊꯤꯕꯅꯤ, ꯃꯉꯥꯜꯗꯤ ꯀꯥ ꯍꯦꯟꯅ ꯁꯣꯛꯈꯤꯕ ꯃꯔꯝ ꯑꯣꯏꯕꯅ ꯈꯨꯗꯛ ꯑꯗꯨꯗ ꯃꯥ ꯒ꯭ꯌꯥꯟ ꯃꯥꯡꯈꯤꯔꯝꯃꯤ꯫ ꯑꯗꯨꯕꯨ ꯂꯥꯏꯖꯥ ꯑꯃꯗꯤ ꯃꯥꯒꯤ ꯃꯆꯥ ꯅꯥꯎꯕꯗꯤ ꯀꯩꯁꯨ ꯀꯥ ꯍꯦꯟꯅ ꯁꯣꯛꯂꯝꯗꯦ꯫ ꯂꯥꯏꯖꯥ ꯀꯞꯇꯨꯅ, "ꯗꯗꯥ, ꯍꯧꯒꯠꯂꯣꯁꯦ꯫ ꯑꯩꯅ ꯀꯧꯔꯤꯁꯦ ꯇꯥꯗ꯭ꯔꯕꯣ? ꯑꯩꯕꯨ ꯀꯔꯤ ꯑꯣꯏꯌꯨ ꯍꯥꯏꯕꯅꯣ? ꯗꯗꯥ, ꯅꯪ ꯌꯥꯎꯗꯅ ꯑꯩ ꯂꯩꯕ ꯉꯝꯃꯣꯏꯌꯦ꯫ ꯑꯩꯁꯨ ꯅꯪꯒꯤ ꯅꯇꯨꯡ ꯏꯜꯂꯛꯀꯅꯤꯌꯦ꯫ ꯄꯤꯛꯂꯤꯕ ꯅꯆꯥꯁꯤꯕꯨ ꯀꯅꯥꯗ ꯁꯤꯟꯅꯔꯝꯒꯦ, ꯗꯗꯥ? ꯅꯪꯅ ꯇꯧꯔꯤꯕꯁꯦ ꯀꯔꯤ ꯃꯇꯧꯅꯣ? ꯉꯁꯥꯏ ꯅꯠꯇ꯭ꯔꯣ ꯑꯩꯈꯣꯏ ꯍꯔꯥꯎ ꯍꯔꯥꯎꯅ ꯊꯣꯛꯃꯤꯟꯅꯔꯛꯈꯤꯕ? ꯑꯗꯨꯒ, ꯗꯗꯥ, ꯅꯪꯅ ꯍꯧꯖꯤꯛ ꯇꯧꯔꯤꯕꯁꯦ ꯀꯔꯤꯅꯣ? ꯗꯗꯥ, ꯅꯪ ꯌꯥꯎꯗꯅ ꯑꯩ ꯌꯨꯝꯗ ꯍꯟꯕ ꯉꯝꯃꯣꯏꯌꯦ꯫" ꯅꯥꯎꯕ ꯃꯃꯥꯒꯤ ꯃꯁꯥꯗꯨ ꯅꯣꯝꯗꯨꯅ, "ꯏꯃꯥ, ꯀꯩꯗꯧꯔꯒꯦ?" ꯂꯥꯏꯖꯥꯁꯨ ꯋꯥꯈꯠꯂꯛꯏ꯫ "ꯍꯥ? ꯃꯆꯥꯊꯣꯏ, ꯅꯪ ꯂꯥꯏꯔꯤꯛ ꯉꯥꯏꯍꯥꯛ ꯄꯥꯔꯝꯃꯣ꯫ ꯃꯃꯥ ꯆꯥꯛ ꯊꯣꯡꯂꯨꯈꯤꯒꯦ꯫ ꯈꯪꯗꯕ ꯌꯥꯎꯔꯁꯨ ꯃꯃꯥꯗ ꯍꯪꯉꯣ꯫" "ꯍꯣꯏ, ꯃꯃꯥ꯫" ꯂꯥꯏꯖꯥ ꯆꯥꯛꯈꯨꯝꯂꯣꯝꯗ ꯂꯥꯛꯇꯨꯅ ꯆꯥꯛꯇꯨ ꯊꯣꯡꯒꯠꯄ ꯍꯧꯈ꯭ꯔꯦ꯫ ꯁꯣꯝꯗꯅ ꯁꯟꯗꯤꯞꯅ, "ꯑꯗꯨꯗꯤ ꯑꯩꯈꯣꯏꯁꯨ ꯑꯃꯨꯛ ꯆꯠꯂꯨꯈꯤꯒꯦ꯫ ꯆꯥꯛꯀꯧꯕ ꯅꯨꯃꯤꯠꯇꯅꯦ ꯉꯟꯇꯥꯅ ꯂꯥꯛꯎꯀꯣ꯫" "ꯍꯣꯏ ꯇꯥꯃꯣꯆꯧ, ꯑꯩꯅ ꯂꯩꯌꯨ ꯍꯥꯏꯕꯗꯣ ꯀꯥꯎꯅꯤꯀꯣ?" "ꯀꯥꯎꯔꯣꯏ, ꯀꯥꯎꯔꯣꯏ꯫ ꯏꯆꯟꯒꯤꯕꯨ ꯀꯩꯒꯤ ꯀꯥꯎꯗꯣꯏꯅꯣ?" ꯑꯁꯨꯝꯅ ꯅꯤꯉꯣꯜ ꯆꯥꯛꯀꯧꯕꯒꯤ ꯄꯥꯎ ꯍꯥꯏꯔꯝꯃꯕ ꯃꯇꯨꯡ ꯁꯟꯗꯤꯞꯀ ꯗꯤꯄꯛꯀꯁꯨ ꯆꯠꯈ꯭ꯔꯦ꯫ ꯆꯟꯗꯤ ꯑꯃꯨꯛ ꯇꯣꯏꯕ ꯂꯣꯏꯔꯦ ꯃꯊꯨꯝ ꯃꯔꯥꯡ ꯍꯧꯕꯗ꯫ ꯍꯞꯇꯥ ꯑꯃ ꯋꯥꯠꯂꯤꯕ ꯆꯥꯛꯀꯧꯕꯗꯨ ꯍꯌꯦꯡꯃꯛꯁꯤ ꯉꯥꯏꯔꯦ ꯑꯃꯨꯛ ꯇꯣꯏꯕ꯫ ꯑꯁꯨꯝꯅ ꯄꯨꯡꯗꯤ ꯁꯨꯝ ꯁꯨꯝ ꯊꯦꯡꯖꯤꯜꯂꯛꯏ꯫ ꯄꯨꯡ 8 PM ꯇꯥꯔꯛꯄ ꯑꯗꯨꯋꯥꯏꯅꯤ꯫ ꯆꯟꯅ, "ꯑꯦ, ꯗꯗꯥ ꯏꯕꯥꯅꯤꯒꯤ ꯆꯥꯛꯇꯣ ꯀꯥꯗ ꯑꯗꯨꯝ ꯆꯥꯔꯨꯔꯒꯦ꯫" ꯂꯩꯖꯅ, "ꯍꯨꯏꯅ꯫" ꯇꯟꯖꯥꯗꯨꯗ ꯃꯅꯦꯝ ꯔꯤꯇꯥꯁꯨ ꯉꯥꯡ ꯉꯥꯡꯗꯅ ꯆꯪꯂꯛꯏ꯫ ꯔꯤꯇꯥꯅ, "ꯆꯥꯛꯁꯦ ꯂꯣꯏꯔꯕꯗꯤ ꯉꯁꯥꯏꯅ ꯀꯧꯔꯛꯄꯁꯤ ꯌꯥꯗꯕ꯭ꯔꯣ?" ꯂꯩꯖꯅ, "ꯏꯃꯥ, ꯑꯩꯁꯨ ꯀꯧꯕ ꯂꯥꯛꯆꯒꯦꯅ ꯇꯧꯔꯝꯃꯤꯕꯅꯦ꯫" ꯔꯤꯇꯥꯅ, "ꯄꯥꯎꯈꯨꯝꯗꯤ ꯋꯥꯠꯇꯦ, ꯑꯃ ꯅꯠꯇ꯭ꯔꯒ ꯑꯃꯗꯤ ꯑꯗꯨꯝ ꯈꯨꯝꯃꯦꯕ꯫" ꯑꯁꯤ ꯍꯥꯏꯔꯒ ꯔꯤꯇꯥ ꯆꯥꯛ ꯆꯥꯕ ꯍꯧꯈ꯭ꯔꯦ꯫ ꯂꯥꯏꯖꯁꯨ ꯃꯆꯥꯅꯨꯄꯥꯕꯨ ꯍꯥꯟꯅ ꯆꯥꯛꯇꯨ ꯈꯔ ꯏꯟꯕꯤꯔꯕ ꯃꯇꯨꯡ ꯃꯥꯁꯨ ꯈꯔ ꯆꯥꯔꯒ ꯃꯅꯦꯝ ꯔꯤꯇꯥꯅ ꯆꯥꯕꯩ ꯑꯃꯗꯤ ꯆꯟꯍꯣꯏ ꯃꯇꯩ ꯃꯅꯥꯎꯒꯤꯁꯨ ꯌꯥꯎꯅ ꯃꯥꯅ ꯂꯣꯏꯅ ꯁꯤꯠ ꯅꯥꯟꯅ ꯐꯦꯡꯗꯣꯛꯂꯕ ꯃꯇꯨꯡ ꯇꯨꯝꯅꯕ ꯍꯥꯏꯗꯨꯅ ꯏꯃꯨꯡꯗ ꯆꯪꯂꯛꯏ꯫ ꯂꯥꯏꯖ ꯐꯃꯨꯡꯗ ꯅꯤꯡꯉꯥꯏꯗꯅ ꯇꯨꯝꯂꯤꯕ ꯃꯆꯥꯒꯤ ꯁꯛꯇꯝ ꯌꯦꯡꯖꯗꯨꯅ ꯃꯀꯣꯛꯇ ꯇꯞꯅ ꯅꯥꯟꯊꯕꯤꯔꯛꯏ꯫ ꯃꯆꯤꯟꯗꯁꯨ ꯇꯞꯅ ꯍꯥꯏꯔꯛꯏ, "ꯃꯃꯥꯒꯤ ꯃꯆꯥ ꯊ꯭ꯋꯥꯏ, ꯃꯃꯥꯅ ꯏꯆꯥꯒꯤ ꯅꯤꯡꯕ ꯊꯨꯡꯍꯟꯕꯁꯨ ꯉꯝꯗꯦ꯫ ꯑꯩꯁꯦ ꯌꯥꯝꯅ ꯃꯇꯤꯛ ꯆꯥꯗꯕꯤ ꯃꯃꯥꯅꯦ꯫ ꯑꯩꯁꯤꯕꯨ ꯍꯤꯡꯉꯨꯕꯒꯤ ꯀꯔꯤ ꯀꯥꯟꯅꯔꯤꯕꯒꯦ? ꯑꯩ ꯍꯤꯡꯗꯕ ꯌꯥꯗꯦ꯫ ꯏꯆꯥꯒꯤꯗꯃꯛ ꯑꯩ ꯃꯃꯥꯅꯦ꯫ ꯏꯆꯥꯕꯨꯗꯤ ꯉꯝꯅꯕ ꯌꯣꯛꯀꯅꯤ꯫ ꯏꯆꯥꯕꯨ ꯃꯇꯤꯛ ꯆꯥꯕ ꯃꯤ ꯑꯃ ꯑꯣꯏꯅꯕ ꯁꯦꯝꯒꯅꯤ꯫" ꯉꯥꯏꯍꯥꯛ ꯂꯩꯔꯕ ꯃꯇꯨꯡ ꯂꯥꯏꯖꯁꯨ ꯇꯨꯝꯊꯈ꯭ꯔꯦ꯫ ꯑꯁꯨꯝꯅ ꯅꯨꯃꯤꯠꯇꯨꯁꯨ ꯍꯧꯈ꯭ꯔꯦ꯫ ꯃꯊꯪꯒꯤ ꯅꯨꯃꯤꯠꯀꯤ ꯑꯌꯨꯛꯅꯤ꯫ ꯂꯥꯏꯖ ꯍꯥꯟꯅꯒꯨꯝ ꯏꯃꯨꯡꯒꯤ ꯊꯕꯛꯁꯤꯡꯗꯨ ꯂꯣꯏꯅ ꯃꯥꯅ ꯂꯣꯏꯁꯤꯜꯂꯝꯃꯤ꯫ ꯆꯟ ꯑꯃꯗꯤ ꯃꯅꯦꯝ ꯔꯤꯇꯥꯗꯤ ꯇꯨꯝꯕ ꯐꯥꯎ ꯍꯧꯒꯠꯇ꯭ꯔꯤ꯫ ꯁꯣꯝꯗꯅ ꯃꯥꯂꯦꯝꯅ, "ꯃꯥꯃ, ꯌꯥꯔꯒꯗꯤ ꯊꯕꯛꯀꯤ ꯈꯨꯠꯁꯨꯃꯟꯁꯦ ꯉꯁꯤ ꯑꯗꯨꯝ ꯄꯤꯕꯤꯌꯨ꯫" ꯅꯨꯄꯥꯗꯨꯅ, "ꯊꯕꯛꯇꯨꯗ ꯍꯥꯟꯅ ꯂꯣꯏꯁꯤꯜꯂꯝꯈꯣ, ꯍꯦꯛ ꯂꯣꯏꯕꯒ ꯄꯤꯔꯒꯦ꯫" "ꯐꯅꯤ ꯃꯥꯃ꯫" ꯃꯥꯂꯦꯝ ꯌꯥꯝꯂꯕ ꯊꯕꯛꯁꯤꯡꯗꯣ ꯀꯅꯥꯁꯨ ꯌꯥꯎꯗꯅ ꯃꯥꯅ ꯂꯣꯏꯅ ꯇꯧꯔꯝꯃꯤ꯫ ꯃꯆꯟꯅꯨꯄꯤꯕꯨ ꯆꯥꯛꯀꯧꯅꯕ ꯍꯥꯏꯗꯨꯅ ꯁꯥꯔꯕ ꯃꯩꯁꯥ, ꯏꯪꯂꯕ ꯅꯤꯡꯊꯝꯒꯤ ꯃꯔꯛꯇꯨꯗ ꯑꯋꯥꯕ ꯊꯤꯗꯅ ꯌꯥꯝꯂꯕ ꯊꯕꯛꯁꯤꯡꯗꯨ ꯃꯥꯅ ꯂꯣꯏꯅ ꯁꯨꯔꯤ꯫ ꯁꯣꯝꯗꯅ ꯅꯥꯎꯕꯅ, "ꯃꯃꯥ, ꯃꯈꯥ ꯊꯪꯕꯒꯤ ꯏꯆꯟꯍꯣꯏꯒꯤꯁꯨ ꯆꯥꯛꯀꯧꯕꯒꯤ ꯄꯥꯎ ꯍꯥꯏꯕ ꯂꯥꯛꯍꯧꯔꯦ꯫ ꯑꯩꯈꯣꯏꯒꯤꯗꯤ ꯂꯥꯛꯇ꯭ꯔꯤꯁꯤ ꯀꯩꯒꯤꯅꯣ, ꯃꯃꯥ?" "ꯃꯆꯥꯊꯣꯏ, ꯆꯥꯛꯀꯧꯕꯁꯦ ꯅꯨꯃꯤꯠ ꯈꯔꯁꯨ ꯋꯥꯠꯂꯤ꯫ ꯃꯥꯃ ꯑꯗꯨꯃꯥꯏꯅ ꯂꯥꯛꯆꯅꯤꯗ꯫" "ꯂꯥꯛꯀꯅꯤ, ꯂꯥꯛꯀꯅꯤꯗꯤ ꯍꯥꯏꯔꯒ ꯁꯨꯡꯂꯥꯛꯇꯤ ꯂꯥꯛꯇꯦ꯫" "ꯏꯍꯦ, ꯂꯥꯛꯆꯅꯤ ꯍꯥꯏꯕ꯫ ꯅꯣꯏ ꯃꯥꯃꯗꯣ ꯊꯕꯛ ꯆꯤꯟꯕꯒꯤ ꯑꯣꯏꯔꯝꯅꯤꯕ꯫" "ꯑꯁꯦꯡꯕꯩ ꯂꯥꯛꯀꯗ꯭ꯔꯣ, ꯃꯃꯥ?" "ꯎꯝ, ꯂꯥꯛꯀꯅꯤ꯫" ꯑꯁꯨꯝꯅ ꯄꯨꯡꯗꯤ ꯑꯁꯨꯝ ꯑꯁꯨꯝ ꯍꯧꯖꯤꯟꯈꯤ꯫ ꯅꯨꯃꯤꯗꯥꯡ ꯋꯥꯏꯔꯝꯒꯤ ꯄꯨꯡ 4 ꯇꯥꯔꯛꯄ ꯑꯗꯨꯋꯥꯏꯅꯤ꯫ ꯃꯥꯂꯦꯝ ꯃꯆꯟꯅꯨꯄꯤꯒꯤ ꯃꯌꯨꯝꯗ ꯆꯥꯛꯀꯧꯕꯒꯤ ꯄꯥꯎ ꯍꯥꯏꯕ ꯂꯥꯛꯑꯝꯃꯤ꯫ ꯃꯥꯂꯦꯝ ꯒꯦꯠꯇꯒꯤ ꯆꯪꯂꯛꯄ ꯎꯕꯗ ꯅꯥꯎꯕꯗꯨ ꯌꯥꯝ ꯍꯔꯥꯎꯖꯔꯝꯃꯤ꯫ "ꯃꯥꯃ!" "ꯍꯥꯎꯅꯦ, ꯑꯩꯅ ꯂꯥꯛꯏꯁꯦ ꯃꯃꯥꯒ ꯅꯪꯒꯒꯤ ꯆꯥꯛꯀꯧꯕꯒꯤ ꯄꯥꯎ ꯍꯥꯏꯕ ꯂꯥꯛꯏꯅꯤꯅꯦ꯫" "ꯑꯗꯨꯗꯤ ꯑꯩꯈꯣꯏꯁꯨ ꯆꯥꯛꯀꯧꯕ ꯆꯠꯄ ꯐꯪꯒꯅꯤꯅꯦ, ꯃꯥꯃ?" "ꯎꯝ, ꯆꯥꯛꯀꯧꯕ ꯅꯨꯃꯤꯠꯇꯅꯦ ꯃꯃꯥꯒ ꯉꯟꯇꯥ ꯂꯥꯛꯎꯀꯣ꯫" "ꯍꯣꯏ, ꯃꯥꯃ꯫" ꯃꯄꯥꯟꯗ ꯃꯤ ꯂꯥꯛꯄꯒꯤ ꯃꯈꯣꯜ ꯇꯥꯕꯗ ꯂꯥꯏꯖꯁꯨ ꯏꯃꯨꯡꯗꯒꯤ ꯊꯣꯔꯛꯏ꯫ "ꯇꯥꯆꯧ, ꯀꯥꯈꯠꯂꯛꯑꯣ, ꯁꯤꯗ ꯐꯝꯁꯤ꯫" ꯃꯥꯂꯦꯝꯁꯨ ꯀꯥꯈꯠꯂꯛꯇꯨꯅ ꯐꯝꯃꯤ꯫ "ꯏꯆꯥ, ꯅꯕꯨꯡꯅ ꯂꯥꯛꯏꯕꯁꯦ ꯆꯥꯛꯀꯧꯕꯒꯤ ꯄꯥꯎ ꯍꯥꯏꯕ ꯂꯥꯛꯏꯕꯅꯤ꯫ ꯍꯥꯎꯕ ꯍꯥꯎꯇꯕ ꯆꯥꯛ ꯆꯔꯥ ꯑꯃ ꯏꯕꯨꯡꯒ ꯆꯥꯃꯤꯟꯅꯁꯤ꯫ ꯉꯟꯇꯥꯅ ꯂꯥꯛꯇꯕ ꯌꯥꯗꯦꯀꯣ꯫" "ꯍꯣꯏ, ꯉꯟꯇꯥꯅ ꯂꯥꯛꯀꯦ, ꯇꯥꯆꯧ꯫" "ꯏꯆꯟꯒꯤꯕꯨ ꯀꯔꯤ ꯂꯩꯔꯝꯃꯣ ꯍꯥꯏꯅꯣ?" "ꯇꯥꯆꯧ, ꯀꯩꯝꯇ ꯂꯩꯔꯝꯗ꯭ꯔꯁꯨ ꯌꯥꯔꯦꯗ꯫ ꯆꯥꯛ ꯆꯔꯥ ꯑꯃ ꯆꯥꯃꯤꯟꯅꯔꯒ ꯂꯣꯏꯔꯦ꯫" "ꯍꯩ, ꯃꯗꯨ ꯌꯥꯗꯦ꯫ ꯏꯆꯟꯅ ꯄꯥꯝꯖꯕ ꯑꯃꯠꯇꯗꯤ ꯍꯥꯏꯌꯨꯗꯅ꯫" "ꯇꯥꯆꯧꯅ ꯂꯩꯅꯤꯡꯕ ꯑꯃ ꯍꯦꯛꯇ ꯂꯩꯕꯤꯔꯝꯃꯣ꯫" "ꯅꯥꯎꯕ, ꯅꯪꯒꯤꯗꯤ ꯀꯩ ꯂꯩꯔꯝꯃꯣ ꯍꯥꯏꯅꯣ?" "ꯃꯥꯃ, ꯑꯩꯒꯤꯁꯨ ꯀꯩꯁꯨ ꯂꯩꯗ꯭ꯔꯁꯨ ꯌꯥꯔꯦꯗ꯫" ꯑꯁꯨꯝꯅ ꯉꯥꯡꯅꯔꯤꯉꯩꯗ ꯆꯟꯗꯨ ꯐꯣꯟꯗ ꯋꯥꯔꯤ ꯁꯥꯟꯅ ꯁꯥꯟꯅꯗꯅ ꯊꯣꯛꯂꯛꯏ꯫ "ꯇꯥꯃꯣꯆꯧ, ꯑꯩꯅ ꯑꯦꯛꯇꯤꯚꯥ ꯑꯃ ꯂꯩꯌꯨ ꯍꯥꯏꯕꯗꯣ ꯀꯥꯎꯅꯤꯀꯣ?" "ꯑꯗꯨꯅꯦꯕ, ꯀꯥꯎꯕ ꯌꯥꯔꯣꯏ ꯍꯥꯏꯁꯤꯅꯤ꯫" ꯃꯥꯂꯦꯝꯅ, "ꯏꯆꯟ, ꯑꯗꯨꯗꯤ ꯇꯥꯆꯧ ꯑꯃꯨꯛ ꯆꯠꯂꯨꯈꯤꯒꯦꯀꯣ꯫ ꯆꯥꯛꯀꯧꯕ ꯅꯨꯃꯤꯠꯇ ꯉꯟꯇꯥꯅ ꯂꯥꯛꯑꯣ, ꯏꯕꯨꯡ ꯉꯥꯏꯔꯝꯃꯒꯦ꯫" "ꯍꯣꯏ, ꯇꯥꯆꯧ꯫" ꯑꯁꯨꯝꯅ ꯃꯥꯂꯦꯝꯁꯨ ꯃꯌꯨꯝꯗ ꯍꯟꯈ꯭ꯔꯦ꯫ ꯆꯟꯅ, "ꯑꯣꯏ, ꯅꯕꯨꯡ ꯍꯨꯔꯥꯟꯕꯗꯨꯅ ꯀꯩꯕꯨ ꯂꯩꯔꯝꯅꯤ ꯍꯥꯏꯒꯦ?" ꯂꯥꯏꯖ ꯀꯩꯁꯨ ꯈꯨꯝꯃꯝꯗꯦ꯫ ꯃꯥꯒꯤ ꯊꯣꯛꯄ ꯏꯃꯨꯡꯗ ꯑꯗꯨꯝ ꯆꯪꯈ꯭ꯔꯦ꯫ ꯁꯛꯁꯤꯒ, ꯃꯕꯨꯡꯅꯦꯅ ꯁꯛꯇꯥꯁꯤꯒ꯫ ꯑꯁꯨꯝꯅ ꯁꯨꯝ ꯁꯨꯝ ꯃꯇꯝꯗꯤ ꯍꯧꯖꯤꯟꯈꯤ꯫ ꯍꯌꯦꯡꯗꯤ ꯅꯤꯉꯣꯜ ꯆꯥꯛꯀꯧꯕ ꯅꯨꯃꯤꯠꯅꯤ꯫ ꯃꯥꯂꯦꯝꯗꯨ ꯈꯪꯍꯧꯗꯅ ꯊꯕꯛ ꯁꯨꯐꯝꯗ ꯋꯥꯟꯊꯔꯛꯄꯗꯒꯤ ꯃꯌꯥꯝ ꯆꯪꯗꯅ ꯍꯣꯁꯄꯤꯇꯥꯜꯗ ꯄꯨꯈꯠꯂꯝꯃꯤ꯫ ꯗꯣꯛꯇꯔꯅ, "ꯑꯅꯥꯕꯁꯤꯒꯤ ꯃꯤ ꯑꯝꯇ ꯑꯩꯒꯤ ꯀꯥꯗ ꯆꯪꯕꯤꯔꯛꯑꯣ꯫" ꯂꯩꯀꯥꯏꯒꯤ ꯅꯨꯄꯥ ꯑꯃ ꯗꯣꯛꯇꯔꯒꯤ ꯔꯨꯝꯗ ꯆꯪꯉꯛꯏ꯫ ꯅꯨꯄꯥ ꯑꯗꯨꯅ, "ꯗꯣꯛꯇꯔ, ꯑꯅꯥꯕꯁꯤꯕꯨ?" ꯗꯣꯛꯇꯔꯗꯨꯅ, "ꯃꯥꯒꯤꯁꯦ ꯕ꯭ꯂꯗ ꯀꯦꯟꯁꯔꯅꯤ, ꯂꯥꯁ ꯁ꯭ꯇꯦꯖꯅꯤ꯫ ꯌꯥꯝ ꯑꯊꯨꯕꯤꯗ ꯇ꯭ꯔꯤꯠꯃꯦꯟ ꯑꯃ ꯇꯧꯅꯕ ꯇꯧꯁꯤ꯫" ꯑꯁꯨꯝꯅ ꯗꯣꯛꯇꯔꯗꯨꯒ ꯋꯥꯔꯤ ꯈꯔ ꯁꯥꯟꯅꯔꯕ ꯃꯇꯨꯡ ꯃꯥꯂꯦꯝꯒꯤ ꯃꯅꯥꯛꯇ ꯑꯃꯨꯛ ꯂꯥꯛꯑꯝꯃꯤ꯫ ꯃꯥꯂꯦꯝꯁꯨ ꯃꯥꯒꯤ ꯑꯅꯥꯕꯗꯨ ꯀꯔꯤꯅꯣ ꯍꯥꯏꯕ ꯈꯪꯖꯔꯝꯃꯤ꯫ ꯑꯗꯨꯕꯨ ꯀꯩꯗꯤ ꯎꯄꯥꯏ ꯂꯩ? ꯇ꯭ꯔꯤꯠꯃꯦꯟ ꯑꯗꯨ ꯃꯇꯝ ꯈꯔ ꯂꯩꯔꯒ ꯇꯧꯔꯒꯦ ꯍꯥꯏꯔꯗꯨꯅ ꯃꯌꯨꯝꯗ ꯍꯜꯂꯛꯏ꯫ ꯑꯁꯨꯝꯅ ꯅꯨꯃꯤꯠ ꯑꯗꯨꯁꯨ ꯍꯧꯈ꯭ꯔꯦ꯫ ꯃꯊꯪꯒꯤ ꯅꯨꯃꯤꯠ ꯑꯁꯤꯅꯤ꯫ ꯅꯤꯉꯣꯜ ꯑꯣꯏꯕꯤ ꯀꯌꯥꯅ ꯃꯃꯣꯟ ꯃꯤꯅꯣꯛ ꯇꯝꯖꯗꯨꯅ ꯃꯄꯥꯝ ꯂꯝꯗꯝꯗ ꯈꯣꯡꯁꯥꯜꯂꯛꯇꯨꯅ ꯃꯕꯨꯡ ꯃꯧꯄ꯭ꯋꯥ ꯑꯃꯗꯤ ꯃꯇꯥꯔꯣꯏ ꯀꯌꯥꯒ ꯎꯅꯖꯕ ꯅꯨꯃꯤꯠꯅꯤ꯫ ꯅꯨꯃꯤꯠ ꯑꯁꯤꯗ ꯍꯔꯥꯎ ꯃꯤꯅꯣꯛ ꯇꯝꯖꯕ ꯀꯌꯥ ꯑꯃꯅꯤ꯫ ꯄꯤꯔꯥꯡ ꯁꯤꯟꯊꯗꯨꯅ ꯂꯩꯖꯕꯁꯨ ꯀꯌꯥꯅꯤ꯫ ꯆꯟ ꯑꯃꯗꯤ ꯃꯅꯦꯝ ꯔꯤꯇꯥꯗꯤ ꯅꯣꯡꯉꯥꯟꯕꯒ ꯆꯥꯛꯀꯧꯕꯅꯤ ꯍꯥꯏꯗꯨꯅ ꯆꯠꯈ꯭ꯔꯦ꯫ ꯂꯥꯏꯖꯗꯤ ꯌꯨꯝꯒꯤ ꯊꯕꯛꯁꯤꯡꯗꯨ ꯁꯤꯠ ꯅꯥꯟꯅ ꯂꯣꯏꯁꯤꯜꯂꯤ꯫ ꯂꯣꯏꯔꯕ ꯃꯇꯨꯡ ꯃꯥꯁꯨ ꯃꯄꯥꯝ ꯂꯝꯗꯝꯗ ꯈꯣꯡꯁꯥꯜꯂꯛꯏ꯫ ꯃꯥꯂꯦꯝꯁꯨ ꯃꯆꯟꯅꯨꯄꯤꯅ ꯂꯥꯛꯄ ꯉꯥꯏꯖꯗꯨꯅ ꯂꯩꯔꯝꯃꯤ꯫ "ꯂꯥꯛꯑꯣ, ꯂꯥꯛꯑꯣ, ꯆꯪꯉꯣ, ꯆꯪꯉꯣ, ꯆꯥꯛꯀ ꯂꯣꯏꯅ ꯂꯣꯏꯔꯕꯅꯤ꯫" ꯑꯁꯨꯝꯅ ꯃꯆꯤꯟ ꯃꯅꯥꯎꯗꯨ ꯍꯔꯥꯎ ꯍꯔꯥꯎ ꯆꯥꯛ ꯆꯥꯃꯤꯟꯅꯔꯤ꯫ ꯇꯟꯖꯥꯗꯨꯗ ꯈꯪꯍꯧꯗꯅ ꯃꯥꯂꯦꯝꯗꯨ ꯊꯕꯥꯛ ꯐꯨꯜꯂꯛꯄꯗꯒꯤ ꯋꯥꯟꯊꯈꯤꯔꯝꯃꯤ꯫ ꯂꯥꯏꯖꯅ, "ꯇꯥꯆꯧ! ꯇꯥꯆꯧ! ꯀꯅꯥ ꯀꯅꯥ ꯂꯩꯒꯦ? ꯇꯥꯆꯧꯁꯦ ꯀꯩꯅꯣꯝ ꯇꯧꯈ꯭ꯔꯦ! ꯀꯅꯥ ꯀꯅꯥ ꯂꯩꯒꯦ?" ꯂꯥꯏꯖꯅ ꯑꯁꯨꯝꯅ ꯂꯥꯎꯔꯛꯄꯗꯨꯗ ꯂꯩꯀꯥꯏꯒꯤ ꯃꯤ ꯃꯌꯥꯝꯗꯨꯁꯨ ꯆꯦꯟꯁꯤꯟꯅꯔꯛꯏ꯫ ꯃꯌꯥꯝ ꯆꯪꯗꯅ ꯃꯥꯂꯦꯝꯕꯨ ꯍꯣꯁꯄꯤꯇꯥꯜꯗ ꯌꯥꯝ ꯊꯨꯅ ꯄꯨꯈꯠꯂꯝꯃꯤ꯫ ꯍꯣꯁꯄꯤꯇꯥꯜ ꯌꯧꯕꯒ ꯈꯨꯗꯛꯇ ꯑꯣꯄꯔꯦꯁꯟ ꯊꯤꯌꯦꯇꯔꯗ ꯄꯨꯁꯟꯈ꯭ꯔꯦ꯫ ꯄꯨꯡ 1 ꯂꯩꯔꯒ ꯗꯣꯛꯇꯔꯗꯨ ꯊꯣꯔꯛꯏ꯫ ꯅꯨꯄꯥ ꯑꯃꯅ, "ꯗꯣꯛꯇꯔ, ꯀꯝꯗꯧꯔꯒꯦ?" ꯗꯣꯛꯇꯔꯗꯨꯅ ꯏꯇꯨꯛ ꯇꯨꯛꯊꯅ, I am sorry." ꯋꯥꯗꯨ ꯇꯥꯕꯗ ꯂꯥꯏꯖꯥ ꯁ꯭ꯋꯥꯏ ꯂꯥꯎꯏ꯫ ꯁꯪꯁꯥꯔ ꯑꯁꯤ ꯄꯨꯝꯃꯝ ꯃꯝꯁꯤꯟꯈꯤꯕꯒꯨꯝ ꯇꯧꯔꯦ꯫ ꯂꯥꯏꯖꯥ ꯍꯣꯏ ꯃꯩ ꯍꯥꯏꯗꯕꯤ ꯇꯨꯃꯤꯟꯅ ꯂꯦꯞꯈꯤꯕ ꯈꯣꯡꯐꯝ ꯑꯃꯗꯒꯤ ꯃꯆꯤ ꯂꯦꯡꯈꯤꯗ꯭ꯔꯦ꯫ ꯉꯥꯏꯍꯥꯛ ꯂꯩꯔꯒ ꯃꯕꯨꯡꯒꯤ ꯊꯋꯥꯏ ꯌꯥꯎꯗ꯭ꯔꯕ ꯍꯛꯆꯥꯡꯗꯨ ꯄꯨꯊꯣꯔꯛꯏ꯫ "ꯇꯥꯆꯧ, ꯇꯥꯆꯧ, ꯍꯧꯒꯠꯂꯣꯁꯦ꯫ ꯇꯥꯆꯧ, ꯀꯩꯗꯧꯔꯒꯦ? ꯅꯍꯥꯟ ꯇꯥꯆꯧꯅ ꯑꯩꯕꯨ ꯂꯥꯛꯑꯣ ꯍꯥꯏꯔꯤꯕꯁꯦ, ꯑꯁꯤꯒꯤ ꯐꯤꯕꯝ ꯑꯁꯤꯕꯨ ꯑꯩꯒꯤ ꯃꯤꯠꯇ ꯎꯅꯕ꯭ꯔꯣ? ꯑꯩꯒꯤꯗꯃꯛꯇ ꯇꯥꯆꯧꯅ ꯀꯌꯥꯒꯤ ꯃꯇꯤꯛ ꯋꯥꯖꯕ, ꯅꯤꯉꯣꯜ ꯆꯥꯛꯀꯧꯕꯒꯤꯗꯃꯛ ꯑꯁꯨꯛ ꯁꯣꯜꯂꯕ ꯇꯥꯆꯧꯅ ꯀꯔꯤꯒꯤ ꯊꯕꯛ ꯁꯨꯔꯤꯕꯅꯣ? ꯑꯩꯒꯤ ꯄꯨꯟꯁꯤꯁꯤꯅ ꯂꯩꯔꯤꯐꯥꯎ ꯉꯁꯤꯒꯤ ꯅꯨꯃꯤꯠꯁꯤꯕꯨꯗꯤ ꯀꯥꯎꯕ ꯉꯝꯂꯔꯣꯏꯌꯦ꯫ ꯍꯦ ꯏꯁꯣꯔ, ꯅꯪꯅ ꯑꯩꯉꯣꯟꯗ ꯇꯧꯔꯤꯕ ꯁꯥꯒꯦꯡ ꯑꯁꯤꯕꯨ ꯀꯔꯤꯅꯣ? ꯇꯥꯆꯧ, ꯍꯧꯒꯠꯂꯣ꯫ ꯉꯁꯤꯒꯤ ꯅꯨꯃꯤꯠꯁꯤꯗ ꯅꯠꯇ꯭ꯔꯣ ꯑꯩꯒꯤ ꯏꯄꯨꯔꯣꯏꯕꯕꯨꯁꯨ ꯂꯧꯁꯤꯟꯕꯤꯈꯤꯕ? ꯉꯁꯤꯅ ꯑꯃꯨꯛ ꯑꯩꯒꯤ ꯏꯃꯥꯁꯨ ꯏꯄꯥꯁꯨ ꯑꯣꯏꯔꯤꯕ ꯇꯥꯆꯧꯕꯨ ꯂꯧꯁꯤꯟꯕꯤꯈ꯭ꯔꯦ꯫ ꯍꯦ ꯏꯁꯣꯔ, ꯑꯩꯕꯨꯁꯨ ꯂꯧꯁꯤꯟꯕꯤꯔꯣ, ꯑꯩ ꯍꯤꯡꯕ ꯄꯥꯝꯗ꯭ꯔꯦ꯫ ꯃꯁꯤ ꯄꯨꯝꯅꯃꯛ ꯍꯧꯖꯤꯛ ꯆꯠꯅꯔꯤꯕ ꯅꯤꯉꯣꯜ ꯆꯥꯛꯀꯧꯕꯒꯤ ꯈꯨꯗꯣꯜꯄꯣꯠꯇ ꯍꯤꯗꯥꯟꯅꯔꯛꯂꯤꯕꯁꯤꯅꯅꯦ꯫ ꯇꯥꯆꯧ, ꯅꯪꯅ ꯑꯩꯉꯣꯟꯗ ꯂꯩꯖꯕ ꯈꯔꯈꯛ ꯄꯤꯔꯝꯕꯗ ꯑꯩ ꯋꯥꯔꯧꯕ ꯀꯩꯁꯨ ꯂꯩꯔꯣꯏꯌꯦ꯫ ꯑꯩꯒꯤ ꯈꯨꯗꯣꯜꯄꯣꯠ ꯄꯤꯅꯕ ꯍꯣꯠꯅꯕꯗ ꯇꯥꯆꯧꯅ ꯏꯁꯥꯒꯤ ꯄꯥꯡꯒꯜ ꯐꯨꯗꯣꯛꯇꯨꯅ ꯀꯌꯥꯗ ꯋꯥꯅ ꯊꯕꯛ ꯁꯨꯔꯤꯕ꯫ ꯇꯥꯆꯧ, ꯅꯤꯉꯣꯜ ꯆꯥꯛꯀꯧꯕ ꯍꯥꯏꯕꯁꯦ ꯃꯕꯨꯡ ꯃꯧꯄ꯭ꯋꯥ, ꯃꯆꯤꯟ ꯃꯅꯥꯎꯒꯤ ꯅꯨꯡꯁꯤꯅꯕꯒꯤ ꯃꯔꯤꯗꯣ ꯇꯠꯇꯅꯕ ꯍꯔꯥꯎ ꯍꯔꯥꯎ ꯆꯥꯛ ꯆꯔꯥ ꯑꯃ ꯆꯥꯃꯤꯟꯅꯕꯗꯨ ꯅꯠꯇ꯭ꯔꯣ? ꯉꯁꯤꯒꯤ ꯅꯨꯃꯤꯠꯁꯤꯗ ꯅꯤꯉꯣꯜ ꯀꯌꯥ ꯑꯃꯅ ꯍꯔꯥꯎ ꯃꯤꯅꯣꯛ ꯇꯝꯖꯔꯤ꯫ ꯑꯗꯨꯕꯨ ꯑꯩꯒꯤꯗꯤ ꯄꯤꯔꯥꯡꯅ ꯍꯔꯥꯎꯕꯒ ꯃꯥꯟꯅꯔꯦ꯫ ꯑꯩꯒꯤ ꯄꯨꯟꯁꯤꯅ ꯂꯩꯔꯤꯕ ꯃꯈꯩꯗꯤ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕ ꯅꯨꯃꯤꯠꯄꯨꯗꯤ ꯊꯃꯣꯏꯗ ꯌꯦꯛꯇꯨꯅ ꯑꯗꯨꯝ ꯂꯩꯍꯧꯔꯅꯤꯌꯦ, ꯇꯥꯆꯧ꯫